ꯌꯦꯡꯁꯤꯟꯁꯤ ꯈꯪꯍꯧꯁꯤ ꯃꯅꯤꯄꯨꯔ ꯆꯦꯅꯦꯜꯗ ꯉꯁꯤ ꯑꯩꯅ ꯎꯠꯆꯔꯤꯕꯁꯤ MSPDCL ꯒꯤ ꯃꯦꯝꯕꯔꯁꯤꯡꯅ ꯑꯩꯈꯣꯏꯒꯤ ꯋꯥꯌꯔꯁꯤ ꯀꯅꯦꯛꯇꯔ ꯁꯤꯖꯤꯟꯅꯔꯒ ꯁꯝꯕꯒꯤ ꯃꯑꯣꯡꯁꯤ ꯑꯝꯇꯪ ꯌꯦꯡꯃꯤꯟꯅꯁꯤꯀꯣ ꯃꯁꯤ ꯋꯥꯌꯔꯁꯤ ꯑꯩꯈꯣꯏꯒꯤ ꯅꯦꯀꯦꯠꯀꯤ ꯁꯔꯨꯛꯁꯤ ꯊꯣꯛꯍꯟꯗꯅ ꯇꯣꯉꯥꯟꯅ ꯀꯅꯦꯛꯇꯔ ꯀꯧꯕ ꯄꯣꯠ ꯑꯃꯅ ꯃꯥꯕꯨ ꯌꯣꯝꯃꯒ ꯊꯝꯕꯒꯤ ꯃꯑꯣꯡꯁꯤꯅꯤ ꯃꯁꯤ ꯁꯤ ꯑꯣꯏꯔꯒꯗꯤ ꯈꯨꯗꯣꯡꯊꯤꯕꯒꯤ ꯆꯥꯡꯁꯤ ꯑꯗꯨꯛꯀꯤ ꯃꯇꯤꯛ ꯍꯟꯊꯔꯦ ꯍꯥꯏꯗꯤ ꯁꯣꯝꯗ ꯋꯥꯌꯔꯁꯤ ꯁꯣꯝꯗ ꯊꯣꯛꯍꯟꯗ꯭ꯔꯦꯀꯣ ꯁꯣꯝꯗ ꯋꯥꯌꯔ ꯊꯣꯛꯍꯟꯗꯅ ꯁꯤꯒꯤ ꯀꯅꯦꯛꯇꯔꯁꯤꯅ ꯑꯣꯏꯅ ꯐꯥꯔꯒ ꯊꯝꯕꯅꯤ ꯃꯥꯒꯤ ꯃꯑꯣꯡꯁꯤ ꯌꯦꯡꯕꯤꯌꯨ ꯀꯅꯦꯛꯇꯔꯁꯤꯒꯤ ꯃꯅꯨꯡꯗ ꯀꯩꯅꯣ ꯌꯥꯎꯔꯤꯀꯣ ꯃꯌꯥ ꯑꯅꯤ ꯌꯣꯠꯀꯤ ꯃꯌꯥ ꯑꯅꯤ ꯌꯥꯎꯔꯤ ꯑꯗꯨꯅ ꯆꯞꯄꯒ ꯁꯤꯒꯤ ꯋꯥꯌꯔ ꯑꯅꯤꯁꯤ ꯁꯣꯡꯗꯒꯤ ꯂꯥꯛꯏꯕ ꯀꯔꯦꯟꯁꯤ ꯁꯣꯡꯗ ꯆꯠꯈꯤꯕ ꯃꯇꯝꯗ ꯋꯥꯌꯔ ꯃꯆꯤꯜ ꯑꯅꯤꯁꯤ ꯊꯦꯡꯅꯍꯟꯗꯅ ꯁꯤꯒꯤ ꯀꯅꯦꯛꯇꯔꯁꯤꯅ ꯑꯣꯏꯅ ꯄꯤꯕꯅꯤꯀꯣ ꯁꯤꯒꯤ ꯃꯑꯣꯡꯁꯤని ꯌꯦꯡꯕꯤꯌꯨ ꯑꯩ ꯇꯣꯉꯥꯟꯅ ꯀꯅꯦꯛꯇꯔ ꯑꯃꯗ ꯑꯃꯨꯛ ꯃꯌꯥꯝꯗ ꯌꯦꯡꯕꯤꯔꯣ ꯍꯧꯖꯤꯛ ꯃꯁꯤꯅꯤ ꯀꯅꯦꯛꯇꯔ ꯍꯥꯏꯔꯤꯁꯤ ꯁꯤꯗꯩꯗ ꯋꯥꯌꯔꯁꯤ ꯁꯣꯡꯗ ꯑꯃ ꯆꯠꯂꯅꯤ ꯁꯤꯗ ꯑꯃ ꯆꯠꯂꯅꯤ ꯑꯗꯣ ꯁꯤ ꯍꯧꯖꯤꯛ ꯃꯌꯥꯁꯦ ꯑꯩ ꯍꯧꯖꯤꯛ ꯆꯤꯡꯊꯖꯔꯒ ꯎꯍꯟꯖꯒꯦ ꯇꯣ ꯁꯤꯗ ꯂꯩꯔꯤꯕ ꯃꯌꯥꯁꯤ ꯎꯕꯤꯔꯦꯀꯣ ꯁꯤꯒꯤ ꯃꯌꯥꯁꯤ ꯁꯣꯡꯗꯁꯨ ꯌꯥꯎꯏ ꯁꯣꯡꯗꯁꯨ ꯌꯥꯎꯏ ꯁꯣꯡꯗꯁꯨ ꯌꯥꯎꯏ ꯁꯤꯒꯤ ꯁꯤꯗ ꯆꯠꯂꯤꯕ ꯋꯥꯌꯔꯁꯤ ꯁꯤꯒꯤ ꯃꯌꯥꯁꯤꯅ ꯌꯨꯁꯜꯂꯒ ꯃꯅꯨꯡꯗ ꯂꯩꯔꯤꯕ ꯋꯥꯌꯔꯗꯨꯗ ꯂꯩꯔꯤꯕ ꯀꯣꯄꯔꯗꯨꯗ ꯊꯦꯡꯒꯅꯤ ꯅꯠꯇ꯭ꯔꯒ ꯑꯦꯂꯨꯃꯤꯅꯤꯌꯝꯗꯨꯗ ꯊꯦꯡꯒꯅꯤ ꯑꯗꯨꯒ ꯁꯣꯡꯒꯤꯁꯨ ꯊꯦꯡꯒꯅꯤ ꯑꯗꯨꯒ ꯋꯥꯌꯔ ꯑꯅꯤꯗꯨꯒꯤ ꯂꯥꯛꯏꯕ ꯀꯔꯦꯟꯗꯨ ꯑꯃꯠꯇ ꯑꯣꯏꯅ ꯄꯨꯟꯁꯤꯜꯍꯟꯕꯅꯤ ꯑꯗꯨꯒ ꯃꯆꯤꯟ ꯇꯣꯉꯥꯟꯅ ꯊꯣꯛꯏꯕ ꯋꯥꯌꯔ ꯃꯆꯤꯟ ꯑꯗꯣꯝꯗꯅ ꯃꯦꯟꯁꯤꯜꯂꯒ ꯀꯔꯤꯒꯨꯝꯕ ꯕ꯭ꯂꯦꯛ ꯇꯤꯞ ꯑꯃꯅ ꯌꯦꯠꯁꯤꯜꯂꯒ ꯃꯩꯗꯨ ꯆꯤꯡꯍꯟꯗꯕꯅꯤ ꯍꯥꯏꯗꯤ ꯀꯅꯥꯒꯨꯝꯕ ꯑꯉꯥꯡꯁꯤꯡꯅ ꯊꯦꯡꯉꯨꯔꯒꯁꯨ ꯈꯨꯗꯣꯡꯊꯤꯕ ꯂꯩꯇꯅꯕꯒꯤꯗꯃꯛ ꯑꯗꯣ ꯃꯁꯤꯅꯤ ꯀꯅꯦꯛꯇꯔ ꯍꯥꯏꯔꯤꯕꯁꯤ ꯃꯌꯥꯁꯤ ꯌꯦꯡꯕꯤꯌꯨꯀꯣ ꯁꯨꯃꯥꯏꯅ ꯌꯥꯎꯒꯅꯤ ꯃꯌꯥꯁꯤ ꯁꯣꯝꯗꯁꯨ ꯌꯥꯎꯒꯅꯤ ꯁꯣꯝꯗꯁꯨ ꯆꯤꯡꯊꯔꯤ ꯁꯣꯝꯗꯁꯨ ꯌꯥꯎꯒꯅꯤ ꯁꯨꯃꯥꯏꯅ ꯃꯌꯥꯁꯤ ꯎꯕꯤꯔꯦꯀꯣ ꯃꯌꯥꯝ ꯑꯗꯣ ꯁꯤ ꯀꯅꯦꯛꯇꯔ ꯁꯝꯕꯒꯤ ꯃꯑꯣꯡꯁꯦ ꯑꯩꯅ ꯍꯧꯖꯤꯛ ꯃꯃꯥꯡꯁꯨ ꯎꯠꯆꯈ꯭ꯔꯦ ꯇꯣ ꯃꯁꯤꯅꯤ ꯍꯧꯖꯤꯛ ꯑꯩꯅ ꯍꯧꯖꯤꯛꯇꯁꯨ ꯃꯃꯥꯡꯗꯁꯨ ꯎꯠꯆꯔꯤꯕꯗꯨꯅꯤ ꯀꯅꯦꯛꯇꯔ ꯁꯝꯕꯒꯤ ꯃꯑꯣꯡꯁꯦ ꯁꯤꯒꯤ ꯃꯆꯤꯟꯁꯤ ꯍꯧꯖꯤꯛ ꯌꯦꯠꯁꯤꯟꯈ꯭ꯔꯦꯀꯣ ꯀꯔꯤꯝ ꯊꯣꯛꯇ꯭ꯔꯦ ꯃꯥꯏ ꯋꯥꯌꯔꯁꯤ ꯁꯣꯡꯗꯁꯨ ꯊꯣꯛꯇ꯭ꯔꯦ ꯑꯗꯨꯒ ꯁꯤꯒꯤ ꯂꯩꯔꯤꯕ ꯀꯅꯦꯛꯇꯔ ꯃꯄꯨꯝꯁꯤꯗ ꯋꯥꯌꯔ ꯑꯅꯤꯁꯤꯒꯤ ꯂꯥꯛꯏꯕ ꯀꯔꯦꯟꯁꯤ ꯁꯝꯖꯤꯟꯅꯍꯟꯕꯅꯤ ꯃꯁꯤ ꯑꯝꯇꯪ ꯌꯦꯡꯃꯤꯟꯅꯁꯤ ꯍꯥꯏꯗꯨꯅ ꯑꯩꯅ ꯎꯠꯆꯕꯅꯤ ꯃꯁꯤꯒꯤ ꯃꯑꯣꯡꯁꯤꯗ ꯑꯣꯏꯔꯒꯗꯤ ꯍꯥꯏꯗꯤ ꯌꯥꯝꯅ ꯁꯦꯞ ꯑꯣꯏꯔꯦ ꯍꯥꯏꯗꯤ ꯅꯦꯀꯦꯠ ꯋꯥꯌꯔꯁꯤꯡ ꯑꯃꯐꯥꯎ ꯎꯕ ꯐꯪꯗ꯭ꯔꯦ ꯁꯤꯗꯤ ꯂꯣꯏꯅ ꯈꯟꯖꯤꯟꯈ꯭ꯔꯦ ꯃꯥꯒꯤ ꯀꯅꯦꯛꯇꯔ ꯑꯁꯤꯅ ꯑꯗꯨꯒ ꯃꯈꯣꯏꯅ ꯄꯥꯏꯔꯤꯕ ꯄꯅꯥ ꯑꯁꯤꯅ ꯂꯣꯏꯅ ꯆꯦꯠꯅ ꯂꯩꯁꯤꯟꯒꯅꯤꯀꯣ ꯍꯦꯛ ꯂꯩꯁꯤꯜꯂꯛꯏꯕ ꯃꯈꯩ ꯉꯁꯥꯏꯒꯤ ꯑꯩꯅ ꯃꯊꯛꯇ ꯎꯠꯆꯈ꯭ꯔꯤꯕ ꯃꯌꯥ ꯑꯅꯤꯗꯨꯅ ꯑꯗꯨꯝ ꯂꯥꯛꯁꯤꯜꯂꯛꯀꯅꯤ ꯑꯗꯨꯒ ꯋꯥꯌꯔꯗꯨꯒꯤ ꯃꯅꯨꯡꯗ ꯌꯥꯎꯔꯤꯕ ꯀꯣꯄꯔ ꯅꯠꯇ꯭ꯔꯒ ꯑꯦꯂꯨꯃꯤꯅꯤꯌꯝꯗꯨ ꯐꯥꯎꯔꯒ ꯃꯌꯥꯁꯤꯅ ꯆꯤꯛꯁꯤꯜꯂꯛꯄꯅꯤ ꯃꯣꯏꯅ ꯄꯅꯥꯁꯤꯅ ꯍꯦꯛ ꯂꯩꯁꯤꯜꯂꯛꯏ ꯃꯈꯩ ꯑꯗꯨꯃꯥꯏꯅ ꯇꯧꯔꯒ ꯀꯅꯦꯛꯁꯟꯁꯤ ꯐꯪꯅꯕꯅꯤ ꯑꯗꯨꯒ ꯅꯦꯀꯦꯠ ꯑꯣꯏꯕ ꯁꯔꯨꯛꯇꯤ ꯑꯃꯐꯥꯎ ꯐꯪꯉꯔꯣꯏ ꯀꯅꯥꯒꯨꯝꯕꯅ ꯊꯦꯡꯉꯨꯕꯁꯨ ꯐꯪꯉꯔꯣꯏ ꯋꯥꯌꯔꯗꯨꯗ ꯍꯥꯏꯗꯤ ꯅꯦꯀꯦꯠ ꯋꯥꯌꯔꯗꯨꯗ ꯑꯗꯨꯒ ꯃꯩ ꯍꯧꯕ ꯍꯥꯏꯗꯤ ꯋꯥꯌꯔ ꯊꯦꯡꯒꯥꯏꯅꯔꯒ ꯋꯥꯌꯔ ꯑꯅꯤ ꯊꯦꯡꯒꯥꯏꯅꯔꯒ ꯃꯩ ꯍꯧꯕꯒꯤ ꯈꯨꯗꯣꯡꯊꯤꯅꯤꯡꯉꯥꯏꯁꯨ ꯂꯩꯇ꯭ꯔꯦ ꯃꯁꯤꯗꯤ ꯑꯗꯣ ꯃꯈꯣꯏꯅ ꯇꯥꯏꯠ ꯇꯧꯔꯤꯕꯁꯤꯡ ꯉꯁꯥꯏ ꯃꯅꯨꯡꯗ ꯂꯩꯔꯤꯕ ꯀꯩꯅꯣꯁꯤꯡꯗꯨ ꯐꯪꯅꯅꯕꯒꯤꯗꯃꯛ ꯃꯈꯣꯏꯅ ꯁꯤ ꯇꯥꯏꯠ ꯇꯧꯕꯅꯤꯀꯣ ꯃꯁꯤ ꯃꯌꯥꯝꯗ ꯑꯗꯨꯝ ꯅꯣꯂꯦꯖ ꯑꯣꯏꯅꯕ ꯑꯩꯅ ꯁꯨꯝ ꯎꯠꯆꯕ ꯚꯤꯗꯤꯑꯣꯅꯤ ꯌꯨꯝꯗꯒꯤ ꯄꯨꯊꯣꯛꯏꯕ ꯋꯥꯌꯔ ꯈꯨꯗꯤꯡꯃꯛ ꯁꯨꯃꯥꯏꯅ ꯀꯅꯦꯛꯇꯔ ꯑꯃꯃꯝ ꯄꯥꯜꯂꯤ